it does. Another personal best, another Commonwealth Games record. ꯃꯅꯤꯄꯨꯔꯒꯤ ꯋꯦꯠ ꯂꯤꯐꯇꯔ ꯃꯤꯔꯥꯕꯥꯏ ꯆꯅꯨꯅ ꯀꯃꯟꯋꯦꯜꯊ ꯒꯦꯝꯁꯀꯤ ꯏꯟꯗꯤꯌꯥꯒꯤ ꯑꯍꯥꯟꯕ ꯒꯣꯜꯗ ꯃꯦꯗꯜ ꯂꯧꯕ ꯁꯥꯟꯅꯔꯣꯏ ꯑꯣꯏꯈ꯭ꯔꯦ꯫ ꯏꯪꯂꯦꯟꯒꯤ ꯕꯔꯃꯤꯡꯒꯥꯗ ꯆꯠꯊꯔꯤꯕ ꯀꯃꯟꯋꯦꯜꯊ ꯒꯦꯝꯁ 2022ꯒꯤ ꯉꯁꯤ ꯄꯥꯡꯊꯣꯛꯈꯤꯕ ꯅꯨꯄꯤꯒꯤ ꯋꯦꯠ ꯂꯤꯐꯇꯤꯡ ꯃꯁꯥꯟꯅꯒꯤ ꯀꯦꯖꯤ 49ꯒꯤ ꯀꯥꯡꯂꯨꯞꯇ ꯃꯅꯤꯄꯨꯔꯒꯤ ꯋꯦꯠ ꯂꯤꯐꯇꯔ ꯁꯥꯏꯈꯣꯝ ꯃꯤꯔꯥꯕꯥꯏ ꯆꯅꯨꯅ ꯑꯄꯨꯟꯕ ꯀꯦꯖꯤ 248.113 ꯊꯥꯡꯒꯠꯂꯒ ꯒꯣꯜꯗ ꯃꯦꯗꯜ ꯂꯧꯈꯤꯕꯒ ꯂꯣꯏꯅꯅ ꯏꯟꯗꯤꯌꯥꯒꯤ ꯑꯍꯥꯟꯕ ꯒꯣꯜꯗ ꯂꯧꯕ ꯁꯥꯟꯅꯔꯣꯏ ꯑꯣꯏꯈ꯭ꯔꯦ꯫ ꯃꯤꯔꯥꯕꯥꯏ ꯆꯅꯨꯅ ꯒꯣꯜꯗ ꯃꯦꯗꯜ ꯂꯧꯈꯤꯕ ꯑꯁꯤꯒꯤꯗꯃꯛꯇ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯔꯥꯎ ꯅꯨꯡꯉꯥꯏꯕ ꯐꯣꯡꯗꯣꯔꯛꯂꯤ꯫ ꯁꯥꯏꯈꯣꯝ ꯃꯤꯔꯥꯕꯥꯏꯅ ꯁ꯭ꯅꯦꯆꯇ ꯀꯦꯖꯤ 48 ꯊꯥꯡꯒꯠꯇꯨꯅ ꯀꯃꯟꯋꯦꯜꯊ ꯒꯦꯝꯁꯀꯤ ꯑꯅꯧꯕ ꯔꯦꯀꯣꯔꯗ ꯑꯃꯁꯨ ꯊꯝꯕ ꯉꯝꯈꯤ꯫ ꯃꯍꯥꯛꯅ ꯉꯁꯤꯒꯤ ꯀꯝꯄꯤꯇꯤꯁꯟ ꯑꯗꯨꯗ ꯁ꯭ꯅꯦꯆꯇ ꯀꯦꯖꯤ 48 ꯑꯃꯗꯤ ꯀ꯭ꯂꯤꯟ ꯑꯦꯟ ꯖꯔꯛꯇ ꯀꯦꯖꯤ 113, ꯄꯨꯟꯅ ꯀꯦꯖꯤ 101 ꯊꯥꯡꯒꯠꯂꯒ ꯒꯣꯜꯗ ꯃꯦꯗꯜ ꯑꯗꯨ ꯂꯧꯕ ꯉꯝꯈꯤꯕꯅꯤ꯫ ꯃꯤꯔꯥꯕꯥꯏ ꯆꯅꯨꯅ ꯁ꯭ꯅꯦꯆꯀꯤ ꯑꯍꯥꯟꯕ ꯑꯦꯇꯦꯝꯞꯇ ꯀꯦꯖꯤ 84 ꯃꯥꯏ ꯄꯥꯛꯅ ꯊꯥꯡꯒꯠꯈꯤ꯫ ꯑꯅꯤꯁꯨꯕ ꯑꯦꯇꯦꯝꯞꯇ ꯀꯦꯖꯤ 48 ꯊꯥꯡꯒꯠꯄꯒ ꯂꯣꯏꯅꯅ ꯑꯅꯧꯕ ꯀꯃꯟꯋꯦꯜꯊ ꯒꯦꯝꯁꯀꯤ ꯔꯦꯀꯣꯔꯗ ꯊꯝꯕꯒ ꯂꯣꯏꯅꯅ ꯑꯅꯧꯕ ꯅꯦꯁꯅꯦꯜ ꯔꯦꯀꯣꯔꯗꯁꯨ ꯊꯝꯈꯤ꯫ ꯑꯍꯨꯝꯁꯨꯕ ꯑꯦꯇꯦꯝꯞꯇ ꯀꯦꯖꯤ 90 ꯊꯥꯡꯒꯠꯅꯕ ꯍꯣꯠꯅꯈꯤ, ꯑꯗꯨꯕꯨ ꯃꯥꯏ ꯄꯥꯛꯄꯗꯤ ꯉꯝꯍꯧꯈꯤꯗꯦ꯫ ꯀ꯭ꯂꯤꯟ ꯑꯦꯟ ꯖꯔꯛꯀꯤ ꯑꯍꯥꯟꯕ ꯑꯦꯇꯦꯝꯞꯇ ꯃꯤꯔꯥꯕꯥꯏꯅ ꯀꯦꯖꯤ 109 ꯃꯥꯏ ꯄꯥꯛꯅ ꯊꯥꯡꯒꯠꯄꯒ ꯂꯣꯏꯅꯅ ꯒꯣꯜꯗ ꯃꯦꯗꯜ ꯂꯧꯅꯕꯒꯤ ꯂꯝꯕꯤ ꯌꯥꯝꯅ ꯅꯛꯁꯤꯟꯈꯤ꯫ ꯑꯅꯤꯁꯨꯕ ꯑꯦꯇꯦꯝꯞꯇ ꯀꯦꯖꯤ 113 ꯊꯥꯡꯒꯠꯄꯒ ꯂꯣꯏꯅꯅ ꯁꯨꯡꯁꯣꯏ ꯁꯣꯏꯗꯅ ꯒꯣꯜꯗ ꯃꯦꯗꯜ ꯂꯧꯔꯦ ꯍꯥꯏꯕ ꯈꯪꯕ ꯉꯝꯈꯤ꯫ ꯑꯍꯨꯝꯁꯨꯕ ꯑꯦꯇꯦꯝꯞꯇ ꯃꯍꯥꯛꯀꯤ ꯔꯦꯀꯣꯔꯗ ꯁꯦꯝꯖꯤꯟꯕꯒꯤꯗꯃꯛꯇ ꯀꯦꯖꯤ 115 ꯊꯥꯡꯒꯠꯅꯕ ꯍꯣꯠꯅꯈꯤ, ꯑꯗꯨꯕꯨ ꯂꯥꯏꯕꯛ ꯊꯤꯕꯗꯒꯤ ꯃꯥꯏ ꯄꯥꯛꯄꯗꯤ ꯉꯝꯍꯧꯈꯤꯗꯦ꯫ Charity musical concert for Clinton Waikhom, kidney patient. Cash received from stage 64,570. Cash received from Singjamei 360 61,260. Salai GPay 11,500. Organizer GPay 45,000 approx. Grand total 1,82,330 approximate. ꯍꯥꯞꯂꯛꯂꯤꯕ ꯁꯦꯟꯐꯝꯁꯤꯡ ꯑꯁꯤꯅ ꯂꯥꯌꯦꯡꯕ ꯀꯣꯟꯅꯔꯣꯏꯗꯕ ꯃꯔꯝꯅ ꯃꯈꯥ ꯇꯥꯅ ꯃꯌꯥꯝꯅ ꯃꯇꯦꯡ ꯄꯥꯡꯕꯤꯅꯕ ꯍꯥꯏꯖꯔꯤ꯫ Get well soon, Clinton Waikhom, 13 years, 8th standard at Kanchi Academy, kidney patient. ꯁꯤꯡꯖꯃꯩ 360ꯅꯁꯨ ꯑꯉꯥꯡ ꯑꯁꯤꯒꯤ ꯊꯋꯥꯏ ꯀꯟꯅꯅꯕ ꯍꯣꯠꯅꯖꯔꯒꯅꯤ꯫ LMGꯒꯤ ꯁꯄꯣꯔꯠꯀ ꯂꯣꯏꯅꯅ ꯆꯦꯔꯤꯇꯤ ꯃ꯭ꯌꯨꯖꯤꯀꯦꯜ ꯀꯟꯁꯔꯠ ꯑꯃ ꯁꯤꯟꯈꯤꯕꯒ ꯂꯣꯏꯅꯅ ꯁꯂꯥꯏ ꯕꯦꯟꯅ ꯊꯋꯥꯏ ꯍꯥꯞꯄꯤꯕꯒ ꯂꯣꯏꯅꯅ ꯃꯅꯤꯄꯨꯔꯗ ꯂꯩꯕꯤꯔꯤꯕ ꯁꯤꯡꯒꯔꯁꯤꯡ ꯁꯤꯡꯅ ꯊꯧꯒꯠꯄꯤꯔꯒ ꯂꯥꯛꯂꯤꯕ ꯖꯨꯂꯥꯏꯒꯤ ꯇꯥꯡ 29 ꯐ꯭ꯔꯥꯏꯗꯦ ꯅꯨꯃꯤꯠꯀꯤ ꯏꯚꯤꯅꯤꯡ ꯄꯨꯡ 5 ꯇꯥꯕ ꯃꯇꯝꯗ ꯄꯥꯡꯊꯣꯛꯈꯤꯕ ꯆꯦꯔꯤꯇꯤꯒꯤ ꯃ꯭ꯌꯨꯖꯤꯀꯦꯜ ꯀꯟꯁꯔꯠ ꯑꯁꯤꯗ ꯄꯨꯟꯅ ꯐꯪꯈꯤꯕ ꯑꯦꯃꯥꯎꯟ 1,82,330ꯅꯤ꯫ ꯃꯇꯦꯡ ꯄꯥꯡꯕꯤꯔꯛꯈꯤꯕ ꯃꯌꯥꯝ ꯄꯨꯝꯅꯃꯛꯄꯨ ꯊꯥꯒꯠꯆꯔꯤ꯫